ngasi ako'y school gi picnic si Madhuri masak khangiba meitei nupi ola ngasi ngasi Saturday ni na ado ay lamin angangsing pa naman loy na re koy ojik labuk ta kumthari sound system majawi akoise ado angangsing mayam ka phamme hojik okay do ajai ba gi se hawdungi dai mati ke bai hoge khari ni sei do khangna khangna khangau de ko hau khare matam do tali ko kalai bidya sakhi ade tali deo khatna chaina tande mande bidya bapu ni angangsing baku jai roi ba dam noi sei sei sia ku bapu noi me ya ati makha do kai no ai ni kai sei do pha de haji jai papa no de sei pata asa lao okay jai papa maya bahu do mama pose ai mama mai diri ne da makha ne dah kan apa isi misalo ibu ganjan ta baba singa tai wa khăn mang dinh hak chang na ma lem de tin doi hawai la ngai dung si ma tum kang du na mang ding hawai la ngai dung si ma tum kang du na mang ding tai wa khăn mang ding hak chang na ma lem de tin doi hujik ako'y breakfast sarani bread ka yang angangsing da jisen di tawi breakfast saro matungda angangsing ga ngan hujik thar na hak chong he mayam angangsingna haraojabado matawsi uragane akoyam satin harauri akoyna karigumba asigi mi picnic macha se toramdadi angangsingna kumsi chahi ki dama akoy school picnic tawti habi ningamda bamong lehurani ana akoy wajana support tawraga picnic se sinjabani yamna lapte school gi ekatang chathokani ko tuin mapangum karigum labuk lamangda kumsi angangsing matawsi uraga mayam jingmina siko aina dum sia tawjabani mayamda honindana chong ba matung angangsing dain pura saleko sasi lao noi photo na video ni na asomda haijang happy pajana mayam amu ne ko turen maparamda ando photo number pure mayam ai photo so asida dum hapsar ka mayam jingbi ko रिश्ता बड़ा ही प्यारा है कितना पागल ये दिल हमारा है हम तो एक pajama jingu da singba ya singba hinjang napi mayam na unai do phajai
ꯉꯥꯏꯍꯥꯛ ꯆꯠꯂꯦ ꯌꯦꯡꯁꯤ ꯃꯈꯥꯗ ꯃꯊꯪꯗꯀꯣ ꯑꯁꯤ ꯑꯩꯈꯣꯏꯒꯤ ꯏꯁꯇꯥꯐ ꯃꯥꯙꯨꯔꯤ ꯃꯥꯜꯂꯒ ꯌꯦꯡꯁꯤ ꯃꯇꯦꯛ ꯈꯔ ले जाए तुझे कहाँ हवाएं हवाएं बेगानी है ये बागी हवाएं हवाएं ले जाए मुझे कहाँ हवाएं हवाएं ले जाए जाने कहाँ ना मुझको खबर ना तुझको पता ꯕꯣꯔꯣꯏ ꯄꯥꯝꯕꯤ ꯑꯆꯧꯕ ꯑꯃꯁꯨ ꯍꯧꯔꯤ ꯕꯣꯔꯣꯏ ꯃꯌꯥꯝ ꯑꯃ ꯄꯥꯜꯂꯤꯀꯣ ꯄꯥꯜꯂꯤꯕꯗꯤ ꯌꯦꯡꯕꯗꯨ ꯈꯨꯐꯖ ꯑꯃ ꯌꯦꯡꯉꯨ ꯃꯌꯥꯝꯀꯣ ꯄꯤꯛ ꯊꯜꯂꯤ ꯑꯗꯣ ꯉꯥꯏꯍꯥꯛꯁꯨ ꯁꯣꯔꯠ ꯃꯇꯦꯛ ꯑꯃꯇꯪ ꯂꯧꯔꯤꯃꯤ ꯃꯌꯥꯝ ꯑꯩꯈꯣꯏꯅ ꯍꯜꯂꯛꯄꯗꯀꯣ ꯑꯁꯤ ꯍꯤꯟꯖꯥꯡ ꯅꯥꯄꯤ ꯂꯣꯏꯔꯝꯃꯤ ꯑꯁꯨꯝ ꯁꯦꯝꯗꯅ ꯈꯣꯠꯇꯅ ꯂꯣꯏꯔꯝꯃꯤ ꯉꯥ ꯉꯧꯕ ꯂꯣꯏꯔꯝꯃꯤ ꯑꯗꯨꯒꯤ ꯑꯩꯈꯣꯏ ꯄꯥꯄ ꯆꯠꯂꯒ ꯕꯣꯔꯥ ꯉꯧꯕꯒ ꯕꯣꯔꯥ ꯍꯧꯕ ꯑꯩꯈꯣꯏꯀꯣ ꯈꯥꯃꯦꯟ ꯕꯣꯔꯥ ꯍꯧꯕ ꯌꯥꯎꯔꯦ ꯑꯩꯒ ꯃꯥꯙꯨꯔꯤꯒꯅꯀꯣ ꯃꯥꯃꯨꯛ ꯃꯅꯤ ꯍꯧꯔꯦ ꯑꯗꯩꯗꯤ ꯑꯩꯃꯨꯛ ꯑꯁꯤ ꯃꯥꯅ ꯍꯧꯔꯦ ꯍꯧꯔꯤꯉꯩ ꯂꯣꯏꯔꯒ ꯑꯩꯅ ꯚꯤꯗꯤꯑꯣ ꯂꯧꯍꯧꯔꯦꯀꯣ ꯃꯌꯥꯝ ꯑꯗꯩꯗꯤ ꯃꯌꯥꯝ ꯆꯪꯉ ꯂꯣꯏꯅ ꯊꯣꯡꯉꯦ ꯑꯩꯈꯣꯏꯗꯨꯒ ꯂꯩꯔꯤꯕꯀꯣ ꯒꯥꯔꯖꯤꯌꯥꯟꯁꯤꯡ ꯑꯗꯩꯗꯤ ꯑꯦꯁ ꯑꯦꯝ ꯁꯤꯒꯤ ꯄ꯭ꯔꯁꯤꯗꯦꯟ ꯑꯁꯤꯁꯦ ꯑꯃꯨꯛ ꯑꯩꯁꯨ ꯕꯣꯔꯥ ꯍꯧꯔꯤꯃꯤ ꯁꯤ ꯃꯌꯥꯝ ꯕꯣꯔꯥ ꯍꯧꯕ ꯌꯥꯎꯔꯤꯃꯤ ꯃꯌꯥꯝ ꯑꯗꯣ ꯅꯨꯡꯉꯥꯏ ꯃꯌꯥꯝ ꯄꯨꯟꯅ ꯀꯣ ꯂꯣꯏꯅ ꯐꯨꯜ ꯍꯦꯜꯞꯐꯨꯜ ꯉꯥꯛꯇꯅꯤ ꯃꯣꯏ ꯄꯨꯝꯅꯃꯛꯁꯦ ꯌꯥꯝ ꯊꯤ ꯅꯨꯡꯉꯥꯏ ꯃꯌꯥꯝ ꯉꯥꯛꯇꯪ ꯖꯒꯣꯏ ꯃꯇꯦꯛ ꯑꯃꯇ ꯌꯦꯡꯁꯤꯅꯦ ꯌꯥ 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 ꯑꯇꯩ ꯆꯥꯕ ꯆꯥꯗꯕ ꯀꯩꯁꯨꯝ ꯅꯠꯇꯦꯀꯣ ꯑꯉꯥꯡꯁꯤꯡꯅ ꯍꯔꯥꯎꯔꯤꯁꯤ ꯎꯕꯗꯅ ꯑꯩꯒꯤ ꯊꯃꯣꯏꯗ ꯌꯥꯝ ꯊꯤꯅ ꯄꯦꯟꯕꯗꯨ ꯑꯣꯏꯌꯦꯕꯀꯣ ꯃꯌꯥꯝ ꯑꯁꯤ ꯂꯣꯏꯔꯒ ꯑꯗꯨꯝ ꯆꯥꯛ ꯂꯣꯏꯔꯅꯤ ꯑꯩ ꯍꯤꯟꯖꯥꯡ ꯃꯊꯦꯜꯁꯤꯡꯕꯨ ꯃꯌꯥꯝꯗ ꯎꯠꯆꯔꯛꯀꯦ ꯌꯦꯡꯁꯤꯀꯣ ꯑꯩꯈꯣꯏꯅ ꯊꯣꯡꯉꯤꯁꯤꯒꯤ ꯇꯤꯟꯒꯤ ꯑꯁꯣꯝ ꯋꯥꯡꯗ ꯑꯁꯤꯗꯅ ꯆꯤꯀꯦꯟ ꯊꯣꯡꯉꯤꯀꯣ ꯑꯗꯣ ꯑꯁꯤꯗꯤ ꯆꯤꯀꯦꯟ ꯊꯣꯡꯕꯁꯤꯗ ꯑꯩꯗꯤ ꯆꯥꯗꯦ ꯑꯗꯣ ꯑꯇꯣꯞꯄ ꯃꯤꯅ ꯊꯣꯡꯉꯦ ꯑꯗꯣ ꯑꯁꯤꯗ ꯁꯤꯡꯖꯨ ꯂꯩꯔꯦ ꯃꯌꯥꯝ ꯌꯦꯡꯃꯤꯟꯅꯁꯦ ꯃꯊꯪ ꯃꯊꯪ ꯑꯁꯤꯅ ꯕꯣꯔꯥꯒ ꯉꯥ ꯊꯥꯎꯒ ꯍꯧꯖꯤꯛ ꯆꯥꯛ ꯌꯦꯟꯁꯥꯡ ꯂꯣꯏꯔꯛꯑꯦ ꯑꯗꯣ ꯑꯉꯥꯡꯁꯤꯡ ꯂꯣꯏꯅ ꯍꯣꯠꯅꯈ꯭ꯔꯦ ꯆꯥꯛ ꯌꯦꯟꯕꯤꯈ꯭ꯔꯦꯀꯣ ꯑꯗꯣ ꯃꯣꯏꯁꯨ ꯅꯨꯄꯤ ꯑꯉꯥꯡꯁꯤꯡ ꯆꯤꯀꯦꯟ ꯆꯥꯅꯩꯗꯅ ꯆꯤꯀꯦꯟ ꯌꯦꯟꯕꯤꯔꯅꯤ ꯑꯁꯣꯝꯗ ꯌꯦꯡꯁꯤ ꯑꯗꯣ ꯑꯩꯗꯤ ꯄꯥꯏꯗꯦ ꯑꯗꯣ ꯑꯁꯤꯗ ꯆꯤꯀꯦꯟ ꯌꯦꯜꯂꯤ ꯒꯥꯔꯖꯤꯌꯟꯅꯤ ꯁꯤꯁꯨ ꯂꯣꯏꯅ ꯆꯥꯎꯋꯤꯀꯣ ꯑꯗꯣ ꯑꯁꯤ ꯂꯣꯏꯅ ꯑꯉꯥꯡꯁꯤꯡ ꯂꯣꯏꯅ ꯆꯥꯕ ꯐꯪꯈ꯭ꯔꯦ ꯍꯧꯕ꯭ꯔꯣ ꯔꯣꯍꯟ ꯍꯧꯕ꯭ꯔꯣ ꯉꯁꯤꯁꯦ ꯑꯩꯈꯣꯏꯒꯤ ꯀꯩꯅꯣꯅꯦ ꯁ꯭ꯀꯨꯜꯒꯤ ꯑꯉꯥꯡꯁꯤꯡ ꯆꯥꯕ ꯂꯣꯏꯔꯒ ꯃꯣꯏꯁꯦ ꯂꯣꯏꯔꯒ ꯑꯗꯨ ꯑꯩꯈꯣꯏ ꯃꯐꯝ ꯑꯅꯤ ꯑꯩꯈꯣꯏ ꯐꯝꯃꯦ ꯃꯥꯙꯨꯔꯤ ꯐꯝꯃꯦ ꯁꯣꯅꯥꯞꯇꯤ ꯐꯝꯃꯦ ꯑꯗꯩꯗꯤ ꯑꯁꯣꯝ ꯅꯥꯀꯜꯂꯣꯝꯗꯅ ꯏꯅꯝꯃ ꯍꯣꯏ ꯑꯗꯨꯒꯩꯗꯤ ꯑꯩꯈꯣꯏꯒꯤ ꯄ꯭ꯔꯁꯤꯗꯦꯟ ꯑꯗꯩ ꯃꯦꯝꯕꯔꯁꯤꯡ ꯂꯣꯏꯅ ꯌꯥꯎꯔꯦ ꯒꯥꯔꯖꯤꯌꯟꯁꯤꯡꯁꯨ ꯂꯣꯏꯅ ꯐꯝꯃꯦꯀꯣ ꯃꯌꯥꯝ ꯆꯥꯕ ꯍꯧꯔꯦ ꯃꯣꯏꯅ ꯂꯣꯏ ꯆꯤꯜꯂꯦ ꯑꯩꯈꯣꯏꯗꯤ ꯐꯝꯃ ꯑꯗꯨꯝ ꯆꯥꯕꯇꯅꯤ ꯃꯌꯥꯝꯁꯤꯡꯁꯤ ꯑꯩꯅ ꯃꯩ ꯉꯥꯜꯂꯦꯃꯦ ꯃꯌꯥꯝ ꯑꯩꯈꯣꯏꯀꯣ ꯂꯥꯞꯄꯅꯤꯅ ꯁꯤꯜꯆꯔꯗꯅꯤꯅ ꯖꯣꯏꯄꯨꯔꯗꯒꯤ ꯁꯤꯜꯆꯔ ꯆꯠꯇꯣꯏꯅꯤꯅ ꯍꯟꯗꯣꯏꯅꯤꯅ ꯍꯧꯖꯤꯛ ꯄꯨꯡ 2:30 ꯇꯥꯔꯦ ꯃꯌꯥꯝ ꯊꯦꯡꯉꯦ ꯑꯗꯣ ꯃꯌꯥꯝꯗ ꯕꯥꯏ ꯕꯥꯏ ꯇꯧꯔꯝꯃꯦ ꯃꯌꯥꯝ ꯌꯦꯡꯁꯤꯀꯣ ꯃꯣꯏ ꯖꯤꯂꯥ ꯀꯥꯡꯕꯨꯁꯦ ꯆꯥꯔꯒꯗꯤ ꯆꯠꯂꯤꯁꯦ ꯍꯥꯏꯗꯅ ꯑꯗꯨ ꯍꯥꯏꯕ ꯌꯥꯗꯦꯀꯣ ꯍꯥꯏ ꯃꯌꯥꯝ ꯑꯩꯈꯣꯏ ꯆꯥꯕ ꯂꯣꯏꯔꯦ ꯑꯩꯈꯣꯏ ꯍꯜꯂꯦ ꯖꯤꯂꯥꯗ ꯑꯩꯈꯣꯏ ꯆꯥꯕ ꯂꯣꯏꯔꯦ ꯑꯗꯣ ꯑꯩꯈꯣꯏ ꯍꯧꯖꯤꯛ ꯊꯣꯛꯂꯛꯑꯦ ꯑꯁꯤꯒꯤ ꯒꯂꯤꯁꯦ ꯚ꯭ꯌꯨ ꯌꯥꯝ ꯐꯖꯕꯅꯤ ꯊꯣꯛꯂꯛꯑꯦꯀꯣ ꯊꯣꯛꯂꯒꯗꯤ ꯒꯥꯔꯤ ꯉꯥꯏꯔꯒ ꯒꯥꯔꯤ ꯇꯣꯡꯉꯛꯑꯦ ꯑꯗꯨꯗꯤ ꯍꯧꯖꯤꯛ ꯕꯥꯔꯤ ꯁ꯭ꯇꯦꯟꯗ ꯑꯁꯤ ꯁ꯭ꯇꯦꯟꯗꯒꯤ ꯑꯩꯈꯣꯏ ꯒꯥꯔꯤ ꯑꯃꯨꯛꯀ ꯒꯥꯔꯤ ꯁꯤꯜꯂꯒ ꯁꯤꯜꯆꯔ ꯆꯠꯇꯣꯏꯅꯤꯀꯣ ꯑꯗꯣ ꯃꯇꯥ ꯆꯥꯅꯤ AC ꯕꯁꯇ ꯂꯩꯔꯝꯃꯦ ꯄꯨꯡ 2:30 AC ꯕꯁꯇ ꯊꯥꯔꯛꯑꯦꯕ AC ꯕꯁꯁꯦ ꯑꯩꯈꯣꯏ ꯀꯥꯈꯠꯀꯦ ꯑꯩꯈꯣꯏꯅ ꯗꯦꯂꯤ ꯉꯥꯏꯕꯅꯦꯕ ꯑꯗꯣ ꯑꯩꯈꯣꯏꯒ ꯃꯥꯒ ꯃꯇꯝꯁꯦ ꯃꯥꯟꯅꯗꯕ ꯑꯗꯣ ꯃꯌꯥꯝ ꯑꯩꯈꯣꯏ ꯕꯁꯇ ꯀꯥꯔꯒꯦꯀꯣ ꯚꯤꯗꯤꯑꯣꯁꯦ ꯃꯇꯥꯡꯁꯤꯗ ꯂꯣꯏꯁꯤꯜꯂꯦ ꯃꯌꯥꯝ ꯕꯥꯏ ꯕꯥꯏ ꯊꯦꯡꯛꯁ ꯐꯣꯔ ꯋꯥꯆꯤꯡ ꯌꯦꯡꯕꯤꯕꯒꯤꯗꯃꯛꯇ ꯊꯥꯒꯠꯆꯔꯤ ꯕꯥꯏ ꯉꯁꯤ ꯃꯇꯥꯡ ꯑꯁꯤꯗ ꯑꯩ ꯚꯤꯗꯤꯑꯣꯁꯦ ꯂꯣꯏꯁꯤꯜꯂꯒꯦ ꯕꯥꯏ